ꯗꯤ ꯕꯣꯟ ꯉꯝꯗ꯭ꯔꯕꯒꯤ ꯁꯥ ꯀꯣꯡꯕꯒꯤ ꯑꯣꯏꯅꯀꯣ, ꯕꯖꯥꯔꯗ ꯁꯥ ꯂꯧꯕ ꯑꯣꯏꯅ ꯆꯠꯂꯒꯦ꯫ ꯑꯥꯔꯖꯦꯟꯇꯤꯅꯥ ꯉꯝꯗꯕꯒꯤ, ꯁ꯭ꯄꯦꯟ ꯉꯝꯈꯤꯕꯒꯤ ꯁꯥ ꯀꯣꯡꯕ ꯇꯥꯔꯦ ꯑꯩꯁꯦꯀꯣ꯫ ꯏꯅꯥꯎꯁꯥꯀꯣ, ꯑꯩ ꯁꯥ ꯂꯧꯈꯤꯕ ꯆꯠꯈꯤꯒꯦ꯫ ꯉꯁꯤꯁꯦ ꯑꯩꯈꯣꯏ ꯏꯕꯥꯏꯁꯦ ꯑꯩꯅ ꯆꯥꯛ ꯀꯧꯗꯧꯔꯤꯕꯅꯦꯕꯀꯣ꯫ ꯀꯧꯗꯕ ꯃꯔꯝꯁꯦ ꯀꯔꯤꯅꯣ ꯍꯥꯏꯔꯒ, ꯑꯩꯈꯣꯏ ꯁꯤ ꯂꯩꯔꯦꯕꯀꯣ꯫ ꯁꯤ ꯌꯦꯟꯁꯥꯁꯦ ꯑꯩꯅꯤ, ꯏꯕꯥꯅꯤ ꯃꯔꯝ ꯂꯩꯌꯦꯕ꯫ ꯁꯤ ꯌꯦꯟꯁꯥ ꯑꯩꯈꯣꯏ ꯏꯅꯥꯎꯄꯥꯅ ꯐꯖꯅ ꯑꯣꯟꯕꯤꯔꯅꯦꯕꯀꯣ꯫ ꯌꯦꯟꯁꯥꯁꯦ ꯀꯃꯥꯏꯅ ꯇꯧꯕ꯭ꯔꯥ? ꯌꯦꯟꯁꯥꯁꯦ ꯁꯨꯃꯥꯏꯅ ꯇꯧꯕ, ꯕꯣꯜꯁꯦ ꯑꯩꯅ ꯑꯥꯔꯖꯦꯟꯇꯤꯅꯥꯗ ꯊꯥꯕ, ꯑꯗꯒꯤ ꯏꯕꯥꯏꯁꯤꯅ ꯁ꯭ꯄꯦꯟꯗ ꯊꯥꯕ꯫ ꯏꯕꯥꯅꯤ ꯀꯃꯥꯏꯅ ꯇꯧꯁꯤꯒꯦꯅ ꯍꯥꯏꯕ꯫ ꯑꯗꯩꯗꯤ, ꯑꯗꯨ ꯑꯣꯏꯔꯗꯤ ꯂꯨꯄꯥ 500 500 ꯊꯥꯔꯁꯦꯅ ꯍꯥꯏꯕꯅꯦꯕ꯫ ꯂꯨꯄꯥ 500ꯗ ꯑꯩ ꯉꯝꯃꯛꯇ꯭ꯔꯕꯅꯤꯅ, ꯍꯥꯟꯅ ꯐꯣꯟ ꯂꯧꯕꯗ ꯂꯣꯏ ꯆꯪꯈ꯭ꯔꯕꯅꯤꯅ ꯄꯩꯁꯥꯁꯦ, ꯀꯩꯅꯣ, ꯍꯧꯖꯤꯛꯁꯤ ꯁꯥ ꯀꯦ ꯖꯤ ꯑꯃ ꯀꯣꯡꯉꯦꯕꯀꯣ꯫ ꯃꯇꯩ ꯃꯅꯥꯎ ꯂꯥꯛꯑꯒ ꯉꯁꯤ ꯑꯩꯈꯣꯏ ꯌꯨꯝꯗ ꯆꯥꯔꯅꯦꯕ꯫ ꯑꯗꯨꯒꯤ ꯚꯤꯗꯤꯑꯣ ꯃꯇꯦꯛ ꯑꯃꯈꯛ ꯁꯦꯝꯕꯅꯤ꯫ ꯏꯕꯥꯏ, ꯀꯦ ꯖꯤ ꯀꯌꯥ ꯇꯧꯁꯦꯕ? ꯑꯃ ꯇꯪꯈꯥꯏꯅꯦ꯫ ꯑꯃ ꯇꯪꯈꯥꯏꯅꯦ꯫ ꯑꯩꯅ ꯑꯃ ꯂꯧꯁꯦꯅ ꯃꯥ ꯇꯪꯈꯥꯏ ꯍꯥꯞꯍꯟꯈ꯭ꯔꯦ꯫ ꯑꯩ ꯌꯥꯗꯕ ꯌꯥꯔꯣꯏꯕ, ꯕꯨꯡꯆꯥꯀꯣ꯫ ꯌꯥꯗ꯭ꯔꯗꯤ ꯃꯥ ꯅꯨꯡꯉꯥꯏꯔꯔꯣꯏꯕ꯫ ꯑꯥꯔꯖꯦꯟꯇꯤꯅꯥ ꯄꯣꯔꯕꯅꯦ ꯅꯠꯇ꯭ꯔꯥ? ꯄꯣꯔꯕꯅꯦ, ꯎꯄꯥꯏ ꯂꯩꯇꯦ꯫ ꯁꯥ ꯑꯣꯏꯅ ꯀꯣꯡꯉꯦ꯫ ꯑꯩꯁꯨ ꯎꯄꯥꯏ ꯂꯩꯇꯦ, ꯃꯤꯅ ꯂꯛꯅꯕꯗ꯫ ꯍꯣꯔꯦꯟ ꯊꯣꯡꯕꯩꯗꯤ ꯀꯣꯟꯅ ꯑꯃꯨꯛ ꯍꯥꯞꯆꯔꯛꯑꯒꯦ꯫ ꯑꯩꯈꯣꯏ ꯏꯆꯦꯒꯤ ꯗꯨꯀꯥꯟꯗ ꯑꯆꯥꯄꯣꯠ ꯂꯧꯔꯤꯀꯣ꯫ ꯑꯩꯈꯣꯏ ꯏꯆꯦꯒꯤ ꯗꯨꯀꯥꯟꯁꯤ ꯌꯥꯝ ꯃꯦꯇꯔꯤꯌꯦꯜ ꯌꯥꯝ ꯁꯨꯕꯅꯦ ꯁꯤ, ꯆꯥꯅ ꯊꯛꯅꯕꯀꯣ꯫ ꯁ꯭ꯄꯥꯏꯁꯤꯁ ꯅꯨꯗꯜ ꯃꯈꯜ ꯃꯌꯥꯝ ꯁꯨꯅ ꯂꯩ꯫ ꯑꯗꯒꯤ ꯕꯦꯀꯔꯤꯒꯤ ꯑꯆꯥꯄꯣꯠ ꯃꯌꯥꯝ ꯁꯨꯅ ꯂꯩ꯫ ꯌꯦꯡꯉꯁꯤ꯫ ꯁꯤꯜꯀꯤ! ꯃꯨꯟꯈ꯭ꯔꯥ, ꯃꯨꯟꯈ꯭ꯔꯥ? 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 ꯃꯨꯟ꯫ ꯑꯣ, ꯊꯥꯁꯤ ꯎꯕꯩꯅꯤꯅꯦ ꯏꯆꯥꯅꯨꯄꯤꯅ ꯃꯨꯟ ꯃꯨꯟ ꯍꯥꯏꯔꯛꯏꯁꯦ꯫ ꯍꯥꯐ ꯃꯨꯟ꯫ ꯑꯗꯦ, ꯍꯥꯐ ꯃꯨꯟ ꯑꯣꯏꯔꯤꯅꯦ꯫ ꯍꯤ, ꯀꯣꯇꯧ ꯍꯤꯁꯤꯗꯦ꯫ ꯚꯥꯏ, ꯀ꯭ꯋꯥꯇꯔꯗ ꯂꯩꯕꯅꯤꯅꯀꯣ, ꯎꯄꯥꯏ ꯂꯩꯇꯦꯀꯣ꯫ ꯀ꯭ꯋꯥꯇꯔꯗ ꯂꯩꯕꯅꯤꯅ ꯎꯄꯥꯏ ꯂꯩꯇꯦꯀꯣ꯫ ꯌꯨꯝ ꯌꯧꯔꯦ꯫ ꯁꯤꯗ ꯊꯣꯡꯉꯅꯤ ꯉꯁꯤꯗꯤ꯫ ꯍꯥꯎꯕ꯭ꯔꯥ ꯍꯥꯎꯇꯕ꯭ꯔꯥ ꯑꯗꯣ꯫ ꯃꯈꯥ ꯇꯥꯕ ꯆꯥꯛ ꯊꯣꯡꯕꯒꯤ, ꯏꯟꯖꯥꯡ ꯊꯣꯡꯕꯒꯤ ꯈꯔ ꯑꯗꯨꯝ ꯎꯠꯆꯔꯛꯀꯦꯀꯣ꯫ ꯈ꯭ꯋꯥꯏꯗꯒꯤ ꯉꯛꯄ ꯑꯃꯅ ꯁꯦ, ꯑꯩꯅ ꯂꯣꯏꯕ ꯍꯧꯗꯣꯡꯁꯦ꯫ ꯁꯤ꯫ ꯁꯤ ꯈ꯭ꯋꯥꯏꯗꯒꯤ ꯉꯛꯄ ꯑꯃꯅ ꯁꯦ, ꯍꯧꯗꯣꯡ ꯃꯄꯨꯁꯨ ꯃꯄꯤ ꯉꯥꯛꯇ ꯍꯥꯏꯊꯕꯅꯦꯕ꯫ ꯁꯤ ꯍꯧꯗꯣꯡꯗꯨꯁꯨ ꯑꯍꯨꯝꯂꯛ ꯁꯨꯈ꯭ꯔꯦ꯫ ꯁꯤ ꯅꯨꯄꯤ ꯉꯥꯛꯇ ꯄꯣꯛꯄꯅꯦꯕ꯫ ꯑꯍꯨꯝꯂꯛ ꯁꯨꯔꯦ꯫ ꯍꯥꯟꯅ ꯐꯥꯔꯁꯇ ꯈꯨꯟꯗ ꯑꯅꯤꯃꯛ ꯄꯨꯈ꯭ꯔꯦ꯫ ꯑꯗꯨꯒ ꯑꯅꯤꯁꯨꯕꯗ ꯑꯁꯣꯝꯗ ꯄꯤꯈ꯭ꯔꯦ꯫ ꯑꯗꯨꯒ ꯂꯥꯁꯇ ꯐꯥꯔꯁ ꯁꯤ ꯑꯅꯤꯁꯨꯕ꯭ꯔꯣ? ꯑꯅꯤꯁꯨꯕ ꯆꯥꯛꯀꯣꯛ ꯄꯣꯛꯄꯁꯦ ꯅꯨꯄꯤ ꯉꯥꯛꯇ ꯍꯩꯊꯕ꯫ ꯑꯗꯒꯤ ꯂꯣꯏꯔꯤꯕꯁꯦ ꯁꯥꯁꯤ ꯁꯤꯗ ꯂꯩꯔꯤꯕ ꯃꯊꯦꯜꯁꯦ꯫ ꯁꯤꯅ ꯆꯅꯝꯒ ꯁꯤꯡꯒ, ꯑꯁ, ꯆꯅꯝꯗꯣ ꯀꯨꯞꯃꯟꯈ꯭ꯔꯦꯗ ꯇꯛꯄꯁꯦ꯫ ꯁꯤꯡꯒ ꯇꯤꯜꯍꯧꯒ ꯄꯨꯟꯁꯜꯂꯦ꯫ ꯁꯤꯒ ꯁꯥ ꯃꯔꯣꯏ꯫ ꯁꯤ ꯁꯥ ꯃꯔꯣꯏꯁꯤ ꯃꯔꯤꯡꯒꯤ ꯁꯥ ꯃꯔꯣꯏꯗꯨꯅꯤꯀꯣ꯫ ꯑꯗ ꯁꯤ ꯀꯩꯅꯣꯅ, ꯁꯤꯒꯤ ꯈꯥꯃꯦꯟ ꯑꯁꯤꯟꯕꯁꯤꯁꯨ ꯃꯔꯤꯡꯒꯤ, ꯆꯤꯡꯒꯤ ꯃꯔꯤꯡ ꯈꯥꯃꯦꯟ ꯑꯁꯤꯟꯕꯅꯤ꯫ ꯏꯕꯥꯏꯅ ꯃꯩ ꯀꯟꯅ ꯍꯧꯒꯠꯂꯤꯀꯣ꯫ ꯁꯤꯕꯥꯗꯨꯗꯤ ꯑꯩꯈꯣꯏ ꯏꯕꯥꯏ ꯍꯥꯏꯔꯤꯅꯤꯀꯣ꯫ ꯑꯩꯁ! ꯍꯣꯔꯦꯟ ꯈꯨꯠꯀ ꯇꯠꯄ ꯌꯥꯎꯅꯤ꯫ ꯀꯩꯅꯣ, ꯀꯔꯤ? ꯈꯨꯖꯤꯟꯒꯗꯣ ꯆꯥꯕꯗ ꯆꯤꯞꯄꯗ, ꯆꯨꯞꯄꯗ ꯌꯥꯎꯈꯤꯅꯤ꯫ ꯑꯩꯈꯣꯏ ꯄꯤꯄꯤꯅ ꯑꯂꯨ ꯀꯟꯅ ꯁꯦꯝꯃꯤ꯫ ꯐꯦꯃꯤꯂꯤ ꯀ꯭ꯋꯥꯇꯔꯗ ꯂꯩꯕꯅꯤꯅꯀꯣ, ꯈꯔꯗꯤ ꯆꯤꯜꯂꯦ꯫ ꯊꯥꯎ ꯌꯥꯝ ꯍꯥꯞꯄꯅꯦ ꯚꯥꯏ꯫ ꯍꯟꯗꯛꯁꯤ ꯊꯥꯎ ꯆꯥꯃꯟꯕꯒꯤ ꯄꯨꯛꯀꯁꯤ ꯄꯨꯔꯥ ꯃꯣꯔꯦ ꯍꯪꯉꯣꯏ ꯑꯣꯜꯂꯦ꯫ ꯁꯥ ꯍꯥꯎꯃꯟ ꯂꯥꯡꯃꯟꯕꯗꯒꯤ꯫ ꯉꯁꯤꯗꯤ ꯆꯥꯛꯂꯦꯟꯁꯤ ꯁꯤꯗ ꯍꯤꯟꯖꯥꯡ ꯂꯩꯔꯦ꯫ ꯁꯣꯝꯗ ꯆꯝꯐꯨꯠ ꯑꯃ ꯂꯩꯔꯦꯀꯣ꯫ ꯅꯪ ꯉꯁꯤ ꯑꯣꯏꯔꯔꯣꯏ꯫ ꯁꯤꯗ ꯌꯦꯟ ꯊꯣꯡꯕ꯫ ꯃꯊꯦꯜꯗꯤ ꯌꯥꯝꯗ꯭ꯔꯦ꯫ ꯁꯤꯡꯖꯨ ꯑꯃꯦꯠꯄ ꯑꯣꯏꯅ ꯇꯧꯔꯦ꯫ ꯁꯣꯝꯗ ꯁꯤꯅ ꯉꯥꯔꯧ ꯍꯥꯏꯇꯥꯔꯦꯀꯣ꯫ ꯂꯣꯏꯀꯣ? ꯁꯤ ꯉꯥꯔꯧꯅꯤ꯫ ꯃꯔꯤꯡꯒꯤ ꯉꯥꯔꯧ꯫ ꯆꯥꯕꯩꯗꯤ ꯁꯨꯃꯥꯏꯅ ꯆꯥꯔꯒꯦꯀꯣ꯫ ꯀꯩꯅꯣ?